ꯍꯦꯜꯂꯣ ꯒꯥꯏꯁ, ꯇꯣ ꯃꯌꯥꯝ ꯄꯨꯝꯅꯃꯛꯄꯨ ꯑꯩꯒꯤ ꯆꯦꯅꯦꯜꯗ ꯇꯔꯥꯝꯅ ꯑꯣꯛꯆꯔꯤ꯫ ꯉꯁꯤꯒꯤ ꯃꯊꯦꯜꯁꯤꯅ ꯂꯐꯨ ꯊꯔꯣ ꯊꯣꯡꯕꯅꯤꯀꯣ꯫ ꯇꯣ ꯑꯗꯨꯒꯤꯗꯃꯛꯇ ꯑꯩꯈꯣꯏ ꯂꯐꯨ ꯊꯔꯣꯗꯣ ꯑꯅꯤꯈꯛ ꯂꯧꯔꯅꯤ꯫ ꯂꯧꯔꯒ ꯃꯥꯒꯤ ꯂꯩꯗꯣ ꯑꯗꯨꯗꯣ ꯂꯧꯊꯣꯛꯑꯅꯤ꯫ ꯃꯥꯒꯤ ꯃꯌꯥꯏꯗ ꯆꯥꯎꯕ ꯑꯀꯟ ꯑꯀꯟꯕ ꯄꯥꯔꯠꯁꯤꯡꯗꯣ, ꯑꯗꯨꯁꯤꯡꯗꯣ ꯂꯧꯊꯣꯛꯑꯒ ꯍꯨꯟꯖꯤꯟꯈ꯭ꯔꯅꯤꯀꯣ꯫ ꯀꯩꯒꯤꯅꯣ ꯍꯥꯏꯕꯗ ꯑꯁꯤꯁꯦ ꯆꯥꯕ ꯌꯥꯗꯦꯕ, ꯃꯨꯟꯗꯦ꯫ ꯑꯗꯨꯅꯀꯣ꯫ ꯑꯗꯨ ꯂꯣꯏꯔꯒ ꯑꯁꯤꯁꯤꯡꯁꯦ ꯀꯨꯞ ꯀꯨꯞꯅ ꯁꯣꯏꯗꯣꯛꯑꯅꯤ꯫ ꯑꯗꯩꯗꯤ ꯃꯥꯒꯤ ꯂꯩꯍꯧꯔꯤꯕ ꯑꯇꯣꯞꯄ ꯄꯥꯔꯠꯁꯤꯡꯗꯣ ꯑꯗꯨꯁꯨ ꯁꯣꯏꯗꯣꯛꯑꯅꯤꯀꯣ꯫ ꯁꯣꯏꯗꯣꯛ ꯂꯣꯏꯔꯀꯥꯟꯗ ꯆꯥꯝꯊꯣꯛꯑꯅꯤ꯫ ꯑꯗꯨ ꯂꯣꯏꯔꯒ ꯊꯨꯝꯒ ꯏꯁꯤꯡꯒ ꯍꯥꯞꯆꯤꯜꯂꯒ ꯀꯥꯕꯣꯛ ꯀꯥꯕꯣꯛ ꯃꯨꯟꯕ ꯐꯥꯎ ꯐꯨꯠꯂꯅꯤꯀꯣ꯫ ꯑꯗꯣ ꯁꯤꯁꯦ ꯐꯨꯠꯂꯤꯉꯩꯁꯤꯒ ꯑꯩꯈꯣꯏ ꯒꯔꯝ ꯃꯁꯥꯂꯥ ꯁꯨꯍꯧꯔꯁꯤ꯫ ꯏꯂꯥꯏꯆꯤꯒ ꯗꯥꯜꯆꯤꯅꯤꯒ ꯂꯣꯡꯒꯅꯤꯀꯣ꯫ ꯁꯤꯁꯦ ꯁꯨꯔꯅꯤ꯫ ꯑꯗꯩꯗꯤ ꯁꯣꯝꯗꯅ ꯆꯅꯝ ꯈꯔꯃꯨꯛ ꯁꯨꯔꯅꯤꯀꯣ꯫ ꯆꯅꯝꯁꯦ ꯁꯨ ꯂꯣꯏꯔꯒ ꯑꯂꯨꯁꯨ ꯈꯔ ꯁꯣꯏꯔꯅꯤ꯫ ꯑꯂꯨ ꯑꯆꯧꯕ ꯑꯃ ꯁꯣꯏꯔꯦꯀꯣ꯫ ꯁꯤꯁꯦ ꯍꯧꯖꯤꯛ ꯀꯥꯕꯣꯛ ꯀꯥꯕꯣꯛꯇꯤ ꯃꯨꯜꯂꯦ꯫ ꯁꯤꯁꯦ ꯌꯥꯔꯅꯤ꯫ ꯇꯣ ꯁꯤꯁꯦ ꯃꯩ ꯃꯨꯊꯠꯂꯒ ꯈꯨꯝꯖꯤꯜꯂꯒ ꯊꯝꯃꯅꯤ꯫ ꯏꯪꯊꯔꯀꯥꯟꯗ ꯃꯍꯤꯁꯦ ꯆꯨꯝꯊꯣꯛꯇꯣꯏꯅꯦꯕ꯫ ꯑꯗꯩꯗꯤ ꯁꯣꯝꯗ ꯈꯥꯡ ꯊꯥꯡꯒꯠꯂꯅꯤ꯫ ꯉꯁꯥꯏ ꯁꯣꯏꯈꯤꯕ ꯑꯂꯨꯗꯣ ꯑꯗꯨꯗꯣ ꯚꯖꯥ ꯇꯧꯊꯣꯛꯑꯅꯤ꯫ ꯑꯗꯩꯗꯤ ꯁꯣꯝꯗꯅ ꯈꯥꯡ ꯑꯃꯗ ꯃꯣꯔꯣꯛ ꯑꯀꯪꯕꯅꯦ, ꯇꯦꯖ ꯄꯇꯥꯅꯦ ꯍꯥꯞꯄꯒ ꯉꯧꯔꯅꯤꯀꯣ꯫ ꯑꯗꯨꯒ ꯁꯤꯒ ꯑꯃꯨꯛ ꯇꯤꯜꯍꯧ ꯑꯆꯧ ꯑꯆꯧꯕꯅꯦ ꯑꯅꯤꯈꯛ ꯁꯣꯏꯔꯒ ꯍꯥꯞꯆꯤꯜꯂꯅꯤ꯫ ꯑꯁꯤꯁꯦ ꯉꯧꯃꯤꯟꯅꯔꯅꯤ꯫ ꯑꯁꯤꯁꯦ ꯈꯔ ꯈꯔ ꯒꯣꯜꯗꯟ ꯕ꯭ꯔꯥꯎꯟ ꯑꯣꯏꯔꯛꯄ ꯀꯥꯟꯗ ꯑꯩꯈꯣꯏ ꯉꯁꯥꯏꯒꯤ ꯑꯐꯨꯠꯄ ꯀꯩꯅꯣꯗꯣ, ꯂꯐꯨ ꯊꯔꯣꯗꯣ, ꯑꯗꯨꯗꯣ ꯍꯥꯞꯆꯤꯜꯂꯒ ꯄꯨꯟꯅ ꯉꯧꯃꯤꯟꯅꯔꯅꯤ꯫ ꯉꯧꯃꯤꯟꯅꯔꯒ ꯆꯅꯝ ꯁꯨꯈꯤꯕꯗꯨꯁꯨ ꯍꯥꯞꯆꯤꯟꯈ꯭ꯔꯅꯤ꯫ ꯌꯥꯏꯉꯪ, ꯃꯣꯔꯣꯛ, ꯑꯗꯩꯗꯤ ꯖꯤꯔꯥ ꯄꯥꯎꯗꯔ, ꯑꯁꯤ ꯑꯍꯨꯝꯁꯤꯁꯨ ꯍꯥꯞꯆꯤꯜꯂꯅꯤ꯫ ꯍꯥꯞꯆꯤꯜꯂꯒ ꯑꯃꯨꯛꯀ ꯐꯖꯅ ꯃꯨꯟꯅ ꯉꯧꯕꯤꯔꯅꯤꯀꯣ꯫ ꯁꯤꯁꯦ ꯉꯧꯕꯗ ꯃꯍꯤ ꯈꯔ ꯊꯣꯛꯂꯛꯀꯅꯦꯕ꯫ ꯑꯗꯨ ꯃꯍꯤꯗꯣ ꯀꯪꯁꯟꯕ ꯐꯥꯎꯅꯦ ꯑꯩꯈꯣꯏꯅ ꯉꯧꯗꯣꯏꯁꯦ꯫ ꯃꯍꯤꯗꯣ ꯆꯨꯞꯁꯟꯈꯤꯗꯣꯏꯅꯦꯕ ꯄꯨꯝꯅꯃꯛ꯫ ꯑꯗꯣ ꯁꯨꯃꯥꯏꯅ ꯃꯍꯤ ꯊꯣꯛꯂꯛꯄꯗꯨꯅꯦꯕ ꯍꯥꯏꯔꯤꯗꯣ꯫ ꯑꯁꯤ ꯃꯍꯤꯁꯦ ꯆꯨꯞꯁꯟꯕꯐꯥꯎ ꯑꯩꯈꯣꯏꯅ ꯐꯖꯅ ꯃꯨꯟꯅ ꯃꯩꯁꯦ ꯇꯞꯍꯜꯂꯒꯀꯣ, ꯖꯥꯏꯔ ꯖꯥꯏꯔꯒ ꯉꯧꯗꯣꯏꯅꯤ꯫ ꯁꯤ ꯃꯨꯜꯂꯦ ꯍꯥꯏꯅ, ꯍꯥꯏꯗꯤ ꯃꯍꯤꯁꯦ ꯆꯨꯞꯁꯜꯂꯦ ꯍꯥꯏꯅ ꯀꯥꯟꯕꯗ ꯊꯥꯎ ꯇꯣꯉꯥꯟꯅ ꯊꯣꯛꯂꯛꯀꯅꯦꯕ꯫ ꯑꯗꯨꯗꯤ ꯑꯗꯨꯝ ꯈꯪꯉꯦ ꯑꯩꯈꯣꯏ ꯌꯥꯔꯦ, ꯃꯨꯜꯂꯦ ꯍꯥꯏꯗꯣ꯫ ꯑꯗꯣ ꯁꯤ ꯁꯨꯃꯥꯏꯅꯀꯣ, ꯁꯤ ꯍꯧꯖꯤꯛ ꯊꯥꯎ ꯊꯣꯛꯂꯛꯀꯥꯟꯗ ꯁꯤꯁꯦ ꯑꯩꯈꯣꯏ ꯈꯪꯉꯦꯅ ꯃꯨꯜꯂꯦ ꯍꯥꯏꯅ꯫ ꯑꯗꯨꯒ ꯍꯧꯖꯤꯛ ꯑꯩꯈꯣꯏ ꯁꯤꯒ ꯊꯥꯡꯗꯕꯗꯤ ꯌꯥꯔꯅꯤ꯫ ꯑꯗꯣ ꯑꯗꯨꯒꯤ ꯃꯃꯥꯡꯗ ꯑꯩꯈꯣꯏ ꯒꯔꯝ ꯃꯁꯥꯂꯥ ꯉꯁꯥꯏ ꯁꯨꯈꯤꯕꯗꯣ, ꯑꯗꯨꯗꯣ ꯈꯔ ꯆꯥꯏꯁꯤꯜꯂꯅꯤ, ꯐꯗꯤꯒꯣꯝꯁꯨ ꯆꯥꯏꯁꯤꯜꯂꯅꯤ, ꯑꯗꯩꯗꯤ ꯈꯨꯝꯖꯤꯜꯂꯒ ꯉꯥꯛꯇꯪ ꯊꯝꯃꯅꯤ꯫ ꯑꯗꯨ ꯂꯣꯏꯔꯒ ꯑꯗꯨꯝ ꯆꯥꯛ ꯑꯁꯥꯕꯒ ꯑꯗꯨꯝ ꯆꯥꯕ ꯌꯥꯔꯦꯀꯣ꯫ ꯃꯌꯥꯝꯁꯦ ꯆꯥꯛꯀ ꯆꯥꯅꯤꯡꯕ ꯆꯥꯕ ꯌꯥꯏ꯫ ꯁꯤꯁꯦ ꯆꯥꯛꯀꯔꯥ ꯇꯟꯒꯔꯥ ꯑꯗꯨꯝ ꯆꯥꯕ ꯌꯥꯏꯀꯣ꯫ ꯃꯌꯥꯝꯁꯨ ꯑꯩꯉꯣꯟꯗ ꯀꯣꯃꯦꯟꯇ ꯈꯪꯍꯟꯕꯤꯔꯝꯃꯨ, ꯁꯤꯁꯦ ꯂꯐꯨ ꯊꯔꯣꯁꯦ ꯀꯃꯥꯏ ꯀꯃꯥꯏꯅ ꯊꯣꯡꯅꯒꯦ ꯍꯥꯏꯕꯗꯣ꯫ ꯑꯗꯣ ꯑꯁꯤꯁꯤꯁꯨ ꯇ꯭ꯔꯥꯏ ꯇꯧꯕꯤꯌꯨ, ꯍꯥꯎꯕꯅꯤ꯫ ꯑꯗꯣ ꯁꯤꯁꯦ ꯂꯣꯏꯔꯦ ꯑꯩꯒꯤ ꯂꯐꯨ ꯊꯔꯣ ꯊꯣꯡꯕꯀꯣ꯫ Thank you for watching.